ꯁꯥꯃꯨ ꯊꯥꯗꯣꯏ ꯍꯥꯏꯒ ꯍꯥꯏꯕꯗꯣ, ꯑꯗꯨꯏ ꯁꯥꯃꯨꯗꯣ ꯑꯣꯏꯗꯧ ꯃꯥꯜꯂꯦ ꯚꯥꯏ꯫ ꯁꯤꯗ ꯂꯩꯔꯤꯕ ꯁꯤꯅ ꯑꯩꯈꯣꯏꯒꯤ ꯅꯥꯟꯗꯕꯤ ꯁꯥꯟꯅꯅꯉꯥꯏꯅꯦ, ꯎꯪꯕꯤ ꯁꯥꯟꯅꯅꯕ꯫ ꯑꯩꯈꯣꯏꯒꯤ ꯁꯤ ꯂꯩꯁꯦ ꯃꯌꯥꯝ ꯏꯁꯤꯡ ꯆꯥꯏꯕꯤꯗꯣ꯫ ꯁꯤꯗ ꯇꯨꯃꯤꯟꯅ ꯇꯧꯔꯤꯅꯦ꯫ ꯀꯤꯅꯦ꯫ ꯑꯩꯗꯤ ꯀꯤ꯫ ꯑꯗꯨ ꯁꯨꯃꯥꯏꯅ ꯁꯤꯗꯩ ꯑꯁꯣꯝ ꯌꯥꯝ ꯆꯪꯁꯤꯜꯂꯨꯔꯒꯗꯤꯀꯣ ꯑꯗꯨꯝ ꯂꯥꯟ ꯑꯗꯨꯝ ꯀꯜꯂꯤꯕꯅꯦ ꯍꯧꯖꯤꯛꯁꯦ꯫ ꯑꯗꯨꯅ ꯑꯩꯈꯣꯏꯁꯨ ꯑꯗꯨꯝ ꯀꯤꯅ ꯀꯤꯅ ꯂꯥꯛꯆꯔꯤꯕꯅꯦ꯫ ꯑꯩ ꯁꯕꯁꯀ꯭ꯔꯥꯏꯕꯔ ꯊꯦꯡꯅꯔꯦ, ꯌꯥꯝ ꯍꯔꯥꯎꯋꯦ ꯉꯁꯤꯁꯤꯗꯤ꯫ ꯑꯗꯨꯅ ꯆꯥꯟꯕꯤꯗꯨꯅ ꯁꯨꯡꯁꯣꯏ ꯁꯣꯏꯗꯕꯤꯗ ꯑꯝꯇ ꯁꯕꯁꯀ꯭ꯔꯥꯏꯕ ꯁꯠ ꯁꯠ ꯇꯧꯁꯤꯟꯕꯤꯔꯝꯃꯣ, ꯑꯗꯨꯒ 1K ꯌꯥꯝꯅ ꯊꯨꯅ ꯌꯧꯍꯜꯂꯁꯤꯀꯣ ꯃꯌꯥꯝ꯫ ꯍꯜꯂꯣ ꯒꯥꯏꯁ, ꯃꯌꯥꯝꯕꯨ ꯑꯍꯥꯟꯕꯃꯛꯇꯗ ꯇꯔꯥꯝꯅ ꯑꯣꯛꯆꯔꯤ AK ꯅꯥꯎꯕꯣꯏꯒꯤ ꯆꯦꯅꯦꯜꯁꯤꯗ꯫ ꯃꯌꯥꯝ, ꯉꯁꯤꯗꯤ ꯑꯩꯈꯣꯏ ꯄꯂꯦꯟꯒꯤ ꯒꯥꯔꯗꯦꯟꯗꯣ ꯑꯗꯨꯏꯗꯨꯗ ꯆꯠꯂꯨꯁꯦ꯫ ꯑꯗꯨꯒ ꯀꯃꯥꯏ ꯀꯃꯥꯏ ꯇꯧꯕꯅꯣ ꯄꯂꯦꯟ ꯒꯥꯔꯗꯦꯟ ꯍꯥꯏꯁꯦ, ꯃꯌꯥꯝꯒ ꯄꯨꯟꯅ ꯃꯤꯠꯌꯦꯡ ꯇꯥꯃꯤꯟꯅꯔꯨꯁꯦ ꯃꯌꯥꯝ꯫ ꯑꯗꯨꯅ ꯃꯌꯥꯝ, ꯑꯩ ꯂꯩꯖꯔꯤ ꯃꯐꯝꯁꯦ ꯑꯩꯈꯣꯏꯒꯤ ꯂꯨꯀꯥ ꯂꯩꯕꯗꯣ, ꯑꯗꯨꯒꯤ ꯂꯝꯕꯦꯟꯗꯨꯅꯦ꯫ ꯃꯌꯥꯝ, ꯉꯁꯤ ꯑꯩꯈꯣꯏꯒ ꯆꯠꯃꯤꯟꯅꯒꯗꯣꯏꯁꯤꯅ ꯑꯩꯈꯣꯏꯒꯤ ꯏꯃꯥꯟꯅꯕ ꯑꯣꯂꯤꯚꯔ꯫ ꯍꯥꯏ꯫ ꯑꯗꯒꯤ ꯁꯤꯅ ꯁꯥꯏꯅꯦꯁ꯫ ꯁꯥꯏꯅꯦꯁ꯫ ꯑꯗꯨꯅ ꯆꯠꯂꯁꯤ ꯃꯌꯥꯝ, ꯀꯃꯥꯏ ꯀꯃꯥꯏ ꯇꯧꯕꯅꯣꯗꯣ ꯌꯦꯡꯉꯨꯔꯁꯤ꯫ Let's GO! ꯅꯪꯅ ꯀꯦꯔꯒ ꯃꯩꯇꯩ ꯐꯤꯖꯣꯜꯗ ꯅꯥꯄꯗ ꯂꯩꯔꯥꯡ ꯅꯤꯡꯊꯤꯖꯤꯜꯂꯛꯄꯗ, ꯑꯇꯤꯌꯥꯒꯤ ꯊꯕꯥꯜꯁꯨ ꯊꯋꯥꯟ ꯃꯥꯒꯤ ꯃꯉꯥꯜꯁꯨ ꯍꯦꯜꯂꯤꯅꯦ ꯍꯦꯜꯂꯤ ꯃꯥꯗꯤ ꯑꯩꯒꯤ ꯊꯋꯥꯏ ꯍꯨꯔꯥꯟꯕꯤ꯫ ꯇꯝꯅ ꯍꯧꯔꯁꯅꯨ ꯅꯪꯒꯤ ꯑꯩꯒꯤ ꯋꯥꯔꯤ, ꯅꯪꯒꯤ ꯑꯩꯒꯤ ꯋꯥꯔꯤ꯫ ꯃꯥꯂꯦꯝꯁꯤꯅ ꯂꯩꯔꯤꯉꯩ ꯃꯨꯠꯄ ꯅꯥꯏꯗꯅ ꯂꯩꯍꯧꯔꯅꯤ꯫ ꯅꯨꯃꯤꯗꯥꯡ ꯇꯥꯔꯛꯂꯦꯅꯦ ꯅꯪꯗꯤ꯫ ꯄꯂꯦꯟ ꯕꯖꯥꯔꯅꯦꯕ ꯁꯣꯝꯗ꯫ ꯁꯤꯗꯩ ꯆꯪꯗꯣꯏꯔꯥ ꯍꯥꯏꯁꯦ? ꯆꯪꯐꯝꯕꯨꯗꯤ ꯁꯤꯗꯩ꯫ ꯁꯤꯗꯩ ꯆꯪꯗꯣꯏꯅꯦꯕ꯫ ꯑꯗ ꯁꯣꯝꯗꯒꯤꯗꯣ ꯁꯥꯃꯨꯗꯒꯤ ꯍꯥꯏ꯫ ꯌꯥꯝ ꯍꯥꯏꯗꯤ ꯃꯌꯥꯝ, ꯑꯗꯨꯅ ꯑꯩꯈꯣꯏ ꯌꯧꯁꯤꯜꯂꯛꯑꯦ꯫ ꯑꯗꯣ ꯀꯃꯥꯏ ꯀꯃꯥꯏꯅ ꯇꯧꯕꯅꯣ ꯑꯗꯣ ꯌꯦꯡꯉꯨꯔꯁꯤ ꯃꯌꯥꯝ ꯄꯨꯂꯞ ꯄꯨꯜꯂꯒ꯫ ꯄꯨꯡꯍꯥꯡ ꯍꯥꯡꯉꯦ꯫ ꯃꯌꯥꯝ, ꯑꯗꯨꯅ ꯁꯤ ꯂꯩꯁꯤꯅꯦ꯫ ꯃꯌꯥꯝ, ꯁꯤꯁꯤꯅ ꯑꯩꯈꯣꯏꯒꯤ ꯍꯥꯟꯅ ꯃꯅꯨꯡꯗ ꯄꯣꯠ ꯆꯩ ꯀꯩꯀꯥ ꯊꯝꯃꯝꯕꯩꯅꯦ꯫ ꯑꯗꯨꯒ ꯃꯌꯥꯝ, ꯁꯤꯗ ꯎꯕꯤꯔꯤꯕꯁꯤꯅ ꯑꯩꯈꯣꯏꯒꯤ ꯃꯩꯇꯩꯒꯤ ꯂꯨꯍꯣꯡꯕ ꯃꯇꯝꯗ, ꯂꯨꯍꯣꯡꯕꯒꯤ ꯗ꯭ꯔꯦꯁ ꯁꯦꯠꯂꯒ, ꯑꯗꯒꯤ ꯀꯣꯛꯊꯛꯇ ꯐꯤꯉꯥꯔꯨꯛ ꯍꯥꯞꯄꯒ ꯂꯨꯍꯣꯡꯕ ꯆꯠꯄꯒꯤ ꯑꯗꯨꯒꯤ ꯃꯨꯔꯇꯤꯅꯤ ꯍꯥꯏꯇꯥꯔꯦꯅꯦ ꯃꯌꯥꯝ꯫ ꯌꯥꯝ ꯐꯖꯅ ꯁꯥꯗꯨꯅ ꯂꯩꯕꯤꯔꯝꯃꯦ ꯃꯌꯥꯝ꯫ ꯃꯌꯥꯝ, ꯁꯤꯁꯤꯅ ꯑꯩꯈꯣꯏꯒꯤ ꯃꯅꯤꯄꯨꯔꯗ ꯄꯥꯜꯂꯝꯕ ꯅꯤꯡꯊꯧ ꯑꯃꯒꯤ ꯃꯨꯔꯇꯤ ꯃꯥꯜꯂꯦ ꯃꯌꯥꯝ꯫ ꯁꯤꯁꯦ ꯑꯩ ꯆꯞ ꯆꯥꯅ ꯃꯁꯛꯇꯤ ꯈꯪꯕ ꯉꯝꯖꯗ꯭ꯔꯦ꯫ ꯑꯗꯨꯒ ꯁꯣꯝꯗ ꯑꯃꯨꯛ ꯂꯩꯔꯦ ꯃꯌꯥꯝ꯫ ꯃꯥꯡꯗ ꯎꯕꯤꯔꯤꯕ ꯃꯨꯔꯇꯤꯁꯤꯅ ꯃꯩꯇꯩ ꯅꯤꯡꯊꯧ ꯃꯩꯗꯤꯡꯉꯨ ꯅꯔꯁꯤꯡꯒꯤ ꯑꯩꯈꯣꯏꯒꯤ ꯃꯨꯔꯇꯤ ꯑꯣꯏꯗꯣꯏꯅꯦ ꯃꯌꯥꯝ꯫ ꯑꯩꯅ ꯒꯨꯒꯜꯗ ꯌꯦꯡꯕ ꯃꯇꯝꯗ ꯁꯨꯃꯥꯏꯅ ꯊꯣꯛꯂꯛꯑꯦ ꯆꯞ ꯃꯥꯟꯅꯅ꯫ ꯁꯤꯗꯁꯨ ꯃꯨꯔꯇꯤ ꯑꯇꯣꯞꯄ ꯁꯥꯒꯠꯂꯛꯇꯧꯒꯤ ꯃꯣꯏꯁꯦ ꯑꯩꯈꯣꯏ ꯆꯦꯛ ꯆꯪꯈꯠꯂꯒ ꯂꯩꯔꯦꯀꯣ꯫ ꯑꯗꯨꯒ ꯁꯤꯁꯤꯅ ꯑꯩꯈꯣꯏꯒꯤ ꯋꯥ ꯃꯈꯜ ꯑꯃꯅꯤ ꯃꯌꯥꯝ꯫ ꯁꯤꯗ ꯂꯩꯔꯦ ꯁꯥꯃꯨꯒꯤ ꯃꯨꯔꯇꯤ ꯑꯣꯏꯗꯣꯏ꯫ ꯃꯌꯥꯝ, ꯁꯤꯗ ꯂꯩꯔꯦꯀꯣ ꯑꯩꯈꯣꯏꯒꯤ ꯄꯣꯊꯥꯐꯝ ꯂꯩꯁꯦ꯫ ꯃꯊꯛꯁꯦ ꯏꯅ ꯀꯨꯞꯄꯦꯀꯣ, ꯑꯗꯨꯒ ꯁꯤꯗ ꯌꯨꯝꯕꯤ ꯌꯨꯡꯉꯦ, ꯁꯤꯗ ꯋꯥꯆꯦꯠꯅ ꯐꯥꯔꯦꯀꯣ꯫ ꯑꯗꯣ ꯂꯩ ꯃꯑꯣꯡꯁꯦ ꯁꯣꯝꯗꯁꯨ ꯆꯞ ꯃꯥꯟꯅꯅ ꯂꯩꯔꯦꯀꯣ꯫ ꯑꯗꯨꯒ ꯁꯣꯝꯗꯅ ꯑꯩꯈꯣꯏ ꯄꯨꯈ꯭ꯔꯤ ꯂꯩꯔꯦꯀꯣ, ꯐꯥꯔꯝꯒꯨꯝꯕ ꯃꯤ ꯌꯦꯡꯕ ꯂꯥꯛꯄꯁꯤꯡꯅ ꯉꯥꯏꯍꯥꯛꯇꯪ ꯌꯦꯡꯅꯉꯥꯏꯒꯤꯗꯃꯛꯇ ꯐꯖꯅ ꯐꯥꯔꯝ ꯑꯣꯏꯅ ꯇꯧꯔꯒ ꯂꯩꯔꯦ꯫ ꯁꯤꯁꯦ ꯇꯨꯔꯝꯃꯦ꯫ ꯁꯨꯃꯥꯏꯅ ꯌꯣꯠꯆꯩ ꯑꯣꯏꯅ ꯐꯖꯅ ꯇꯧꯒꯗꯕ ꯄꯣꯠꯅꯤ꯫ ꯑꯗꯨꯅ ꯃꯌꯥꯝ, ꯑꯩ ꯁꯣꯔꯠ ꯃꯆꯥ ꯑꯝꯇꯪ, ꯑꯩꯈꯣꯏꯒꯤ ꯄꯂꯦꯟ ꯒꯥꯔꯗꯦꯟꯒꯤ ꯁꯣꯔꯠ ꯃꯆꯥ ꯑꯝꯇꯪ ꯃꯌꯥꯝꯗ ꯌꯦꯡꯍꯟꯖꯔꯛꯀꯦ꯫ ꯃꯤꯠꯌꯦꯡ ꯇꯥꯃꯤꯟꯅꯁꯤ ꯃꯌꯥꯝ꯫ ꯃꯩꯇꯩꯗꯤ ꯃꯩꯅꯤ, ꯍꯧꯔꯛꯀꯅꯨ ꯄꯣꯛꯀꯅꯤ꯫ ꯃꯩꯇꯩꯗꯤ ꯃꯩꯅꯤ, ꯍꯧꯔꯛꯀꯅꯨ ꯆꯥꯛꯀꯅꯤ꯫ ꯃꯩꯇꯩꯗꯤ ꯅꯣꯡꯁꯥꯅꯤ, ꯍꯧꯔꯛꯀꯅꯨ ꯁꯤꯒꯅꯤ꯫ ꯃꯩꯇꯩꯗꯤ ꯅꯣꯡꯁꯥꯅꯤ, ꯍꯧꯔꯛꯇ꯭ꯔꯗꯤ ꯍꯤꯡꯒꯅꯤ꯫ ꯃꯩꯇꯩꯒꯤ ꯊꯧꯅꯥꯗꯤ ꯃꯥꯂꯦꯝ ꯄꯨꯝꯕꯅ ꯀꯤꯕꯅꯤ꯫ ꯃꯌꯥꯝ, ꯑꯩ ꯑꯃꯨꯛ ꯁꯣꯝꯗ ꯑꯃꯨꯛ ꯂꯥꯛꯆꯔꯦ꯫ ꯆꯤꯜꯗ꯭ꯔꯦꯟ ꯄꯥꯔꯛꯀꯨꯝꯕ ꯃꯆꯥ ꯑꯃ ꯂꯩꯔꯦ꯫ ꯑꯁꯤꯁꯦ ꯃꯌꯥꯝꯗ ꯌꯦꯡꯍꯟꯖꯔꯛꯀꯦ꯫ ꯁꯤꯗ ꯂꯩꯔꯤꯕ ꯁꯤꯅ ꯑꯩꯈꯣꯏꯒꯤ ꯅꯥꯟꯗꯕꯤ ꯁꯥꯟꯅꯅꯉꯥꯏꯅꯦ, ꯑꯉꯥꯡꯅꯀꯣ꯫ ꯑꯗꯨꯒ ꯁꯤꯗ ꯂꯩꯔꯦꯀꯣ ꯑꯩꯈꯣꯏꯒꯤ ꯎꯪꯕꯤ ꯁꯥꯟꯅꯅꯕ, ꯑꯩꯈꯣꯏꯒꯤ ꯁꯨꯃꯥꯏꯅ꯫ ꯑꯗꯣ ꯁꯤꯗꯁꯨ ꯂꯩꯔꯦ꯫ ꯁꯤꯃꯗꯤ ꯈꯤꯇꯪ ꯆꯦꯞꯄꯝꯃꯦ꯫ ꯁꯤꯗꯁꯨ ꯂꯩꯔꯦ ꯃꯌꯥꯝ꯫ ꯁꯤ ꯂꯩꯁꯦ꯫ ꯁꯤꯃꯗꯤ ꯈꯔ ꯋꯥꯡꯉꯦ꯫ ꯍꯥꯏ, ꯌꯥ꯫ ꯑꯗꯨꯒ ꯍꯥꯏꯕꯤ ꯁꯥꯟꯅꯅꯕ ꯂꯩꯔꯦ ꯃꯌꯥꯝ꯫ ꯁꯤ ꯂꯩꯁꯦ꯫ ꯍꯥꯏꯕꯤ ꯁꯥꯟꯅꯅꯕ ꯃꯔꯤ ꯑꯃ ꯂꯩꯔꯝꯃꯦ꯫ ꯑꯗꯨꯒ ꯁꯤꯅ ꯊꯦꯂꯥ ꯒꯥꯔꯤ, ꯑꯗ ꯃꯣꯏ ꯀꯩꯀꯩ ꯆꯤꯡꯅꯉꯥꯏ ꯑꯣꯏ ꯃꯥꯜꯂꯦ꯫ ꯁꯤꯗ ꯂꯩꯔꯤꯕꯁꯤꯅ ꯑꯉꯥꯡꯃꯩꯅ ꯀꯥꯕ ꯁꯥꯟꯅꯉꯥꯏꯒꯤꯗꯃꯛꯇꯀꯣ, ꯀ꯭ꯂꯥꯏꯝꯕꯤꯡꯒꯤ ꯊꯧꯔꯤꯅ ꯀꯥꯕ ꯁꯥꯟꯅꯉꯥꯏꯒꯤꯗꯃꯛꯇ ꯊꯝꯃꯝꯃꯦ꯫ ꯑꯩ ꯍꯥꯏꯔꯞ ꯀꯥꯖꯔꯒꯦ, ꯗꯦꯃꯣ ꯇꯧꯖꯔꯒꯦ ꯃꯌꯥꯝ꯫ ꯑꯗꯨ ꯁꯨꯃꯥꯏꯅ ꯁꯤ ꯂꯩ꯫ ꯑꯩꯕꯨꯗꯤ ꯑꯍꯟ ꯑꯣꯏꯁꯤꯜꯂꯦꯀꯣ, ꯑꯗꯨꯅ ꯌꯥꯝ ꯀꯟꯅ ꯀꯥꯔꯔꯣꯏꯒꯦ꯫ ꯑꯗꯩ ꯃꯌꯥꯝ ꯃꯄꯥꯟ ꯃꯄꯥꯟꯁꯤꯗ ꯗꯦꯀꯣꯔꯦꯁꯟ ꯑꯣꯏꯅꯕ ꯑꯩꯈꯣꯏ ꯄꯥꯝꯕꯤ ꯃꯌꯥꯝ ꯑꯃ ꯊꯥꯕꯤꯔꯝꯃꯦ, ꯎ ꯋꯥ꯫ ꯃꯌꯥꯝ ꯄꯂꯦꯟꯁꯦ ꯂꯥꯟ ꯂꯦꯞꯇ꯭ꯔꯤꯕꯅꯤꯀꯣ꯫ ꯑꯩꯈꯣꯏꯁꯤꯅ ꯀꯛꯆꯤꯡꯒ ꯑꯗꯨꯝ ꯅꯛꯅꯔꯦ꯫ ꯁꯤꯒꯤꯁꯤꯅ ꯂꯥꯟ ꯌꯥꯝ ꯊꯣꯏꯅ ꯇꯧꯔꯒꯁꯨ ꯈꯤꯇꯪ ꯁꯥꯐꯕꯗꯣ ꯑꯗꯨꯒꯤ ꯃꯄꯥꯗꯣ ꯑꯣꯏꯈꯔꯦ꯫ ꯑꯗꯨꯅ ꯚꯤꯗꯤꯑꯣꯁꯦ ꯅꯝꯕ ꯉꯝꯖꯕꯅꯦ꯫ ꯑꯁꯣꯝ ꯌꯥꯝ ꯆꯪꯁꯤꯜꯂꯨꯔꯒꯗꯤꯀꯣ ꯑꯗꯨꯝ ꯂꯥꯟ ꯑꯗꯨꯝ ꯀꯜꯂꯤꯕꯅꯦ ꯍꯧꯖꯤꯛꯁꯦ꯫ ꯑꯗꯨꯅ ꯑꯩꯈꯣꯏꯁꯨ ꯑꯗꯨꯝ ꯀꯤꯅ ꯀꯤꯅ ꯂꯥꯛꯆꯔꯤꯕꯅꯦ꯫ ꯏꯃꯥ ꯁꯝꯕꯨꯕꯤꯒꯤ ꯃꯨꯔꯇꯤ ꯃꯥꯜꯂꯦ ꯑꯁꯤꯁꯦ꯫ ꯁꯤ ꯂꯩꯁꯦ ꯃꯌꯥꯝ꯫ ꯃꯌꯥꯝ ꯁꯣꯝꯗ ꯑꯃꯨꯛ ꯂꯥꯛꯆꯔꯦ꯫ ꯃꯌꯥꯝ ꯁꯤꯒꯤꯁꯦ ꯁꯣꯡꯖꯤꯜꯂꯝꯃꯦ꯫ ꯁꯤꯗ ꯎꯕꯤꯔꯤꯕꯁꯤꯅꯦ ꯑꯩꯈꯣꯏ ꯅꯥꯄꯤꯉꯩꯁꯦ ꯌꯥꯝꯅ ꯁꯣꯡꯉꯦꯀꯣ꯫ ꯑꯗꯨꯒ ꯑꯇꯦꯛ ꯑꯀꯥꯏꯁꯨ ꯈꯔ ꯑꯗꯨꯝ ꯊꯣꯛꯑꯦꯀꯣ, ꯁꯦꯝꯖꯤꯟꯕꯤꯗ꯭ꯔꯦ꯫ ꯈꯤꯇꯪ ꯁꯦꯝꯖꯤꯟꯕ ꯃꯊꯧ ꯇꯥꯏ꯫ ꯃꯌꯥꯝ ꯁꯤꯗ ꯄꯨꯈ꯭ꯔꯤ ꯑꯃ ꯂꯩꯔꯝꯃꯦ꯫ ꯁꯤ ꯂꯩꯁꯤ ꯃꯌꯥꯝ꯫ ꯁꯤꯒꯤꯁꯦ ꯑꯩꯈꯣꯏꯒꯤ ꯂꯥꯏꯒꯤ ꯄꯨꯈ꯭ꯔꯤ ꯃꯥꯜꯂꯤꯀꯣ꯫ ꯁꯤ ꯂꯩꯔꯦ꯫ ꯁꯤ ꯁꯥ ꯂꯨꯁꯤꯟꯗꯕ꯫ ꯁꯤ ꯂꯩꯁꯤ ꯃꯌꯥꯝ ꯏꯁꯤꯡ ꯆꯥꯏꯕꯤꯗꯣ꯫ ꯑꯗ ꯁꯤ ꯂꯩꯁꯦ ꯑꯩꯈꯣꯏ ꯄꯥꯔꯇꯤꯁꯨ ꯌꯧꯁꯤꯜꯂꯛꯑꯦ꯫ ꯃꯌꯥꯝ ꯑꯗꯨꯅ ꯑꯩꯈꯣꯏ ꯉꯥꯛꯇꯪ ꯁꯤꯗ ꯄꯣꯊꯥꯕ ꯑꯣꯏꯅ ꯉꯥꯛꯇꯪ ꯐꯝꯖꯔꯤ꯫ ꯁꯤ ꯂꯩꯁꯦ꯫ ꯍꯥ? ꯃꯌꯥꯝꯁꯤꯗ ꯍꯧꯗꯣꯡ ꯃꯆꯥ ꯑꯃ ꯂꯩꯔꯦ ꯇꯧꯔꯤꯁꯦ꯫ ꯁꯤ ꯂꯩꯁꯦ꯫ ꯑꯅꯤꯁꯤꯅ ꯚꯤꯗꯤꯑꯣꯗ ꯌꯣꯝꯃꯦ ꯇꯧꯔꯤꯁꯦ ꯌꯦꯡꯉꯨ꯫ ꯐꯣꯇꯣ ꯇꯧꯔꯤꯁꯦ ꯌꯦꯡꯉꯨ꯫ ꯂꯥꯎ, ꯁꯤ ꯂꯥꯎ, ꯁꯤ ꯂꯥꯎ꯫ ꯀꯨꯂꯨ꯫ ꯃꯌꯥꯝ, ꯁꯣꯝꯗ ꯑꯃꯨꯛ ꯂꯥꯛꯆꯔꯦ꯫ ꯑꯗꯨꯅ ꯁꯤꯗ ꯑꯩꯈꯣꯏꯒꯤ ꯇꯌꯥꯔ ꯑꯃ ꯂꯩꯔꯝꯃꯦꯀꯣ, ꯑꯩꯈꯣꯏꯒꯤ ꯁꯥꯟꯅꯅꯕ ꯆꯣꯡꯕꯤ꯫ ꯑꯗꯨꯅ ꯁꯥꯟꯅꯔꯁꯦ꯫ ꯇꯨꯁꯤꯟꯅ ꯇꯧꯔꯤꯅꯦ꯫ ꯀꯤꯅꯦ꯫ ꯑꯩꯗꯤ ꯀꯤꯅꯦ꯫ ꯍꯜꯂꯣ꯫ ꯃꯌꯥꯝꯗ ꯑꯩ ꯀꯩꯅꯣꯝ ꯈꯛꯇꯪ ꯌꯦꯡꯍꯟꯖꯔꯛꯀꯦ, ꯃꯗꯨꯗꯤ ꯑꯩꯒꯤ ꯌꯨꯇꯨꯕ ꯆꯦꯅꯦꯜꯁꯦ 300 ꯁꯨꯔꯦꯀꯣ, 300꯫ ꯃꯌꯥꯝ, ꯑꯗꯨꯅ ꯑꯩꯅ ꯃꯃꯥꯡꯗ ꯑꯩꯅ ꯃꯌꯥꯝꯗ ꯑꯩ ꯍꯥꯏꯗꯤ ꯇꯥꯛꯁ ꯑꯃ ꯄꯤꯈꯤꯗꯅ, ꯆꯦꯂꯦꯟꯖꯀꯨꯝꯕ ꯑꯃ, 30 ꯂꯥꯏꯛ ꯁꯨꯍꯟꯕꯩ, ꯑꯗꯨꯏꯗꯣ ꯃꯌꯥꯝ ꯀꯝꯄ꯭ꯂꯤꯠ ꯑꯣꯏꯔꯦ꯫ ꯉꯁꯤꯁꯦ ꯍꯞꯇꯥ ꯑꯃ ꯆꯞ ꯆꯥꯗꯣꯏꯅꯦ ꯀꯣ, ꯑꯗꯣ 30 ꯆꯞ ꯆꯥꯅ ꯂꯩꯔꯦ ꯇꯣ ꯁꯤ ꯂꯩꯁꯦ꯫ ꯑꯗꯨꯅ ꯃꯌꯥꯝ ꯃꯊꯪꯒꯤ ꯚꯤꯗꯤꯑꯣꯗꯣ, ꯑꯗꯨꯏꯗꯨꯗ ꯑꯣꯏꯅ ꯆꯤꯡ ꯀꯥꯕꯒꯤ ꯚꯤꯗꯤꯑꯣꯗꯣ ꯃꯌꯥꯝ ꯁꯨꯡꯁꯣꯏ ꯁꯣꯏꯗꯅ ꯊꯥꯒꯠꯆꯔꯛꯑꯅꯤ꯫ ꯑꯗꯨꯅ ꯃꯌꯥꯝ ꯑꯗꯨ ꯐꯥꯎꯗꯪꯗꯤ ꯉꯥꯏꯃꯤꯟꯅꯁꯦ ꯃꯌꯥꯝ꯫ ꯉꯁꯤꯁꯦ ꯌꯥꯝ ꯍꯔꯥꯎꯋꯦ꯫ Thank you ꯃꯌꯥꯝ, ꯂꯥꯏꯛ 30 ꯁꯨꯍꯟꯕꯤꯕꯒꯤꯗꯃꯛꯇ ꯍꯥꯏꯅꯤꯡꯉꯥꯏ ꯂꯩꯇꯅ ꯊꯥꯒꯠꯆꯔꯤ ꯃꯌꯥꯝ꯫ ꯑꯗꯨꯅ ꯁꯤꯗ ꯂꯩꯁꯦ ꯑꯩꯈꯣꯏ ꯏꯃꯥꯟꯅꯕ ꯑꯣꯂꯤꯚꯔꯅꯤꯀꯣ꯫ ꯍꯥꯏ꯫ ꯑꯗꯨ ꯃꯌꯥꯝ ꯃꯥꯒꯤ ꯆꯦꯅꯦꯜ ꯍꯥꯡꯕꯅꯤꯀꯣ, ꯃꯥꯒꯤ ꯆꯦꯅꯦꯜ ꯀꯩ ꯍꯥꯏ ꯍꯥꯡꯉꯤ ꯑꯣꯂꯤꯚꯔ? ꯑꯣꯂꯤꯚꯔ ꯈꯦꯇ꯭ꯔꯤꯖꯥ ꯒꯦꯃꯤꯡꯀꯣ꯫ ꯑꯣꯂꯤꯚꯔ ꯈꯦꯇ꯭ꯔꯤꯖꯥ ꯒꯦꯃꯤꯡ ꯍꯥꯏ ꯍꯥꯡꯕꯅꯦ꯫ ꯑꯗꯣ ꯃꯥꯒꯤꯁꯦ ꯁꯕꯁꯀ꯭ꯔꯥꯏꯕ ꯑꯝꯇ ꯇꯧꯁꯤꯟꯕꯤꯌꯨ ꯃꯌꯥꯝ꯫ ꯑꯩꯒꯤꯁꯦ ꯑꯩꯅ ꯌꯥꯝꯅ ꯁꯕꯁꯀ꯭ꯔꯥꯏꯕꯔ ꯌꯥꯝ ꯍꯦꯜꯂꯤ ꯍꯥꯏꯕꯒꯤ ꯋꯥ ꯅꯠꯇꯦꯀꯣ ꯃꯌꯥꯝꯅ, ꯑꯩꯒꯤꯁꯨ ꯌꯥꯝꯗ꯭ꯔꯤꯕꯅꯤ ꯃꯌꯥꯝꯅ꯫ ꯑꯗꯨꯅ ꯑꯩꯒꯤꯁꯨ ꯁꯕꯁꯀ꯭ꯔꯥꯏꯕ ꯇꯧꯕꯤꯔꯝꯃꯣ, ꯑꯗꯨꯒ ꯃꯥꯒꯤꯁꯨ ꯁꯕꯁꯀ꯭ꯔꯥꯏꯕ ꯇꯧꯕꯤꯔꯝꯃꯣꯀꯣ꯫ ꯑꯩꯒꯤ ꯂꯤꯡꯗꯣ ꯃꯉꯣꯟꯗ ꯍꯥꯞꯍꯜꯂꯝꯃꯒꯦ꯫ ꯑꯗꯣ ꯃꯌꯥꯝ ꯑꯩꯒꯤ ꯑꯦꯀꯥꯎꯟꯁꯦ, ꯑꯩꯒꯤ ꯌꯨꯇꯨꯕꯁꯦ ꯍꯥꯡꯕ ꯀꯨꯏꯗ꯭ꯔꯤꯕꯀꯣ, ꯑꯗꯣ ꯍꯥꯏꯗꯤ ꯃꯌꯥꯝꯅ ꯅꯨꯡꯁꯤꯕꯤꯗꯨꯅ ꯍꯥꯏꯗꯤ ꯂꯥꯏꯛ, ꯁꯤꯌꯔ, ꯁꯕꯁꯀ꯭ꯔꯥꯏꯕ ꯇꯧꯕꯤꯔꯝꯃꯣ꯫ ꯑꯗꯨ ꯁꯤꯗꯪ ꯍꯥꯏꯖꯒꯦ꯫ ꯑꯩ ꯆꯦꯅꯦꯜꯗꯣ ꯃꯌꯥꯝ ꯆꯥꯟꯕꯤꯗꯨꯅ ꯁꯨꯡꯁꯣꯏ ꯁꯣꯏꯗꯕꯤꯗ ꯑꯝꯇ ꯁꯕꯁꯀ꯭ꯔꯥꯏꯕ ꯁꯠ ꯁꯠ ꯇꯧꯁꯤꯟꯕꯤꯔꯝꯃꯣ, ꯑꯗꯨꯒ 1K ꯌꯥꯝꯅ ꯊꯨꯅ ꯌꯧꯍꯜꯂꯁꯤꯀꯣ ꯃꯌꯥꯝ, ꯅꯅꯥꯎꯄꯥ ꯑꯅꯤꯃꯛ ꯈꯜꯂꯒꯗꯤ ꯃꯌꯥꯝꯅ꯫ ꯃꯌꯥꯝ ꯑꯗꯨꯅ ꯁꯤꯗ ꯇꯧꯔꯤꯁꯤ ꯌꯦꯡꯉꯨ꯫ ꯑꯣꯂꯤꯚꯔꯒꯤ, ꯉꯁꯥꯏ ꯍꯧꯗꯣꯡꯗꯣ ꯑꯣꯂꯤꯚꯔꯒꯤ ꯃꯊꯛꯇ ꯇꯣꯡꯉ ꯂꯥꯛꯏꯁꯤ ꯌꯦꯡꯉꯨ꯫ ꯍꯜꯂꯣ ꯒꯥꯏꯁ, ꯃꯌꯥꯝ ꯑꯗꯨꯅ ꯑꯩꯈꯣꯏ ꯑꯃꯨꯛ ꯊꯣꯛꯆꯔꯛꯂꯦ ꯉꯥꯏꯍꯥꯛꯇꯪ ꯐꯝꯃꯝꯃꯕ ꯃꯇꯨꯡꯗ꯫ ꯕꯥꯏ ꯕꯥꯏ꯫ ꯑꯗꯨꯅ ꯊꯣꯛꯑꯁꯤ ꯃꯌꯥꯝ꯫ ꯑꯗꯨꯅ ꯆꯠꯂꯁꯤ ꯃꯌꯥꯝ, ꯌꯨꯝꯗ ꯑꯃꯨꯛ ꯍꯜꯂꯁꯦ, ꯑꯗꯨꯒ ꯂꯝꯕꯦꯟꯗ ꯑꯃꯨꯛ ꯊꯦꯡꯅꯔꯁꯤ ꯃꯌꯥꯝ꯫ Let's GO! ꯃꯌꯥꯝ ꯑꯗꯨꯅ ꯑꯩꯈꯣꯏ ꯑꯃꯨꯛ ꯊꯣꯛꯆꯔꯛꯂꯦ꯫ ꯁꯤ ꯂꯩꯁꯤ꯫ ꯃꯥꯅꯦ꯫ ꯑꯩ ꯁꯕꯁꯀ꯭ꯔꯥꯏꯕꯔ ꯊꯦꯡꯅꯔꯦ, ꯌꯥꯝ ꯍꯔꯥꯎꯋꯦ ꯉꯁꯤꯗꯤ꯫ ꯃ꯭ꯌꯨꯖꯤꯛ꯫ ꯃꯌꯥꯝ ꯑꯩꯈꯣꯏ ꯊꯣꯛꯆꯔꯛꯂꯦ꯫ ꯍꯜꯂꯣ ꯒꯥꯏꯁ, ꯃꯌꯥꯝ ꯑꯗꯨꯅ ꯑꯩꯈꯣꯏ ꯍꯧꯖꯤꯛ ꯂꯥꯏꯗꯒꯣꯟ ꯌꯧꯁꯤꯜꯂꯛꯑꯦ꯫ ꯑꯗꯨꯅ ꯂꯥꯏꯗꯒꯣꯟꯗꯒꯤ ꯑꯩꯈꯣꯏ ꯁꯤꯡꯖꯨ ꯕꯣꯔꯥ ꯈꯤꯇꯪ ꯆꯥꯁꯦꯅ ꯇꯧꯔꯤ ꯃꯌꯥꯝ꯫ ꯑꯗꯨꯅ ꯆꯪꯉꯁꯦ, ꯆꯥꯔꯣꯁꯤꯅ꯫ ꯎꯇꯣꯡ 10ꯒ꯫ ꯑꯩꯈꯣꯏ ꯚꯥꯏ ꯃꯅꯤ ꯕꯥꯕꯨꯅ ꯄꯨꯊꯣꯛꯄꯤꯗꯣꯏꯅꯦ ꯄꯩꯁꯥꯁꯤꯅ꯫ ꯃꯌꯥꯝ ꯑꯗꯨꯅ ꯁꯤꯗ ꯂꯩꯔꯦ꯫ ꯕꯣꯔꯥ ꯐꯪ ꯐꯪ ꯆꯥꯔꯤꯅꯦ꯫ ꯑꯩꯅ ꯑꯃꯨꯛ ꯄꯨꯊꯣꯛꯈ꯭ꯔꯗꯤ ꯌꯥꯔꯣꯏꯗꯣ꯫ ꯍꯜꯂꯣ ꯒꯥꯏꯁ, ꯃꯌꯥꯝ ꯑꯗꯨꯅ ꯑꯩꯈꯣꯏ ꯍꯧꯖꯤꯛ ꯆꯥꯕ ꯂꯣꯏꯔꯦ, ꯑꯗꯨꯒ ꯊꯣꯛꯆꯔꯦ ꯃꯌꯥꯝ꯫ ꯑꯗꯨꯅ ꯆꯠꯂꯁꯦ ꯌꯨꯝꯗ꯫ ꯍꯜꯂꯣ ꯒꯥꯏꯁ, ꯃꯌꯥꯝ ꯑꯗꯨꯅ ꯑꯩ ꯌꯨꯝ ꯌꯧꯖꯔꯦ꯫ ꯑꯗꯨꯅ ꯃꯌꯥꯝ, ꯉꯁꯤꯒꯤ ꯚꯤꯗꯤꯑꯣꯁꯦ ꯃꯇꯥꯡꯁꯤꯗ ꯂꯣꯏꯁꯤꯟꯖꯔꯒꯦ꯫ ꯉꯁꯤ ꯅꯨꯃꯤꯠꯁꯤ ꯌꯥꯝꯅ ꯅꯨꯡꯉꯥꯏꯈꯤ ꯃꯌꯥꯝ꯫ ꯑꯗꯨꯅ ꯃꯊꯪꯒꯤ ꯚꯤꯗꯤꯑꯣꯗ ꯑꯃꯨꯛ ꯃꯌꯥꯝ ꯄꯨꯟꯅ ꯊꯦꯡꯅꯃꯤꯟꯅꯔꯁꯦ꯫ ꯑꯩ ꯚꯤꯗꯤꯑꯣꯁꯤ ꯅꯨꯡꯉꯥꯏꯒꯗꯤ ꯂꯥꯏꯛ, ꯁꯤꯌꯔ, ꯁꯕꯁꯀ꯭ꯔꯥꯏꯕ, ꯀꯃꯦꯟ ꯄꯤꯕꯤꯔꯝꯃꯣ ꯃꯌꯥꯝ꯫ ꯑꯗꯨꯅ ꯃꯊꯪꯒꯤ ꯚꯤꯗꯤꯑꯣꯗ ꯑꯃꯨꯛ ꯃꯌꯥꯝ ꯄꯨꯟꯅ ꯊꯦꯡꯅꯃꯤꯟꯅꯔꯁꯦ ꯃꯌꯥꯝ꯫ ꯑꯗꯨꯅ ꯃꯌꯥꯝ ꯉꯁꯤꯒꯤꯗꯤ ꯕꯥꯏ ꯕꯥꯏ꯫ ꯅꯪꯅ ꯏꯃꯥꯡꯗ ꯂꯦꯞꯂꯝꯕ꯫